ꯂꯩꯇ꯭ꯔꯦ꯫ ꯑꯣ, ꯏꯃꯥ, 106 ꯇꯧꯕꯅꯤ꯫ 7 ꯇꯧꯔꯣ ꯏꯃꯥꯒꯤ ꯑꯩꯅ ꯑꯃ ꯍꯥꯞꯄꯤꯔꯝꯅꯤꯀꯣ ꯏꯃꯥ, ꯃꯌꯥꯝ ꯁꯤꯜꯂꯨꯔꯣꯀꯣ ꯏꯃꯥ꯫ ꯁꯤ ꯀꯃꯥꯏꯅ ꯇꯧꯗꯣꯏꯅꯣ? 23 ꯏꯇꯩꯃ꯫ ꯖꯣꯔꯣ ꯖꯣꯔꯣ ꯁꯤꯜꯂꯨ ꯏꯃꯥ, ꯅꯨꯡꯇꯤ ꯂꯥꯛꯑꯣ ꯏꯃꯥ, ꯅꯆꯥꯅ ꯅꯨꯡꯁꯤꯕꯒꯤ, ꯏꯃꯥ ꯅꯨꯡꯁꯤꯕꯒꯤꯅꯦ ꯑꯃ ꯍꯥꯞꯄꯤꯅꯤ ꯏꯃꯥ꯫ ꯏꯃꯥ꯫ ꯏꯇꯩꯃ ꯀꯌꯥ ꯂꯧꯒꯦ ꯍꯥꯏꯅꯣ? ꯑꯣ, ꯏꯇꯩꯃ ꯂꯨꯄꯥ 20 20 ꯑꯣꯏꯔꯗꯤ ꯏꯇꯩꯃ ꯃꯌꯥꯝ ꯇꯣꯡꯉꯦ, ꯏꯇꯩꯃ ꯂꯨꯄꯥ ꯀꯌꯥ? ꯑꯣ, ꯃꯁꯤꯡ ꯁꯨꯅ ꯊꯤꯕ ꯏꯃꯥ ꯌꯥꯏ, ꯀꯩꯁꯨ ꯀꯥꯏꯗꯦ ꯏꯃꯥ꯫ ꯂꯨꯄꯥ 50 ꯂꯧꯕ꯫ ꯂꯨꯄꯥ 30 ꯂꯧꯗꯦ ꯏꯇꯩꯃꯒꯤ꯫ 108 ꯂꯨꯄꯥ ꯇꯧꯕ ꯌꯥꯗꯦ꯫ 108 ꯌꯥꯗꯦ ꯏꯇꯩꯃ, 100ꯒꯤ 7 ꯐꯥꯎ ꯂꯧꯔꯣ, ꯂꯥꯁ ꯏꯇꯩꯃ, ꯑꯗꯨꯗꯤ ꯍꯦꯟꯕ ꯌꯥꯗꯦ꯫ ꯉꯍꯥꯟꯒꯩꯗꯤ 105 ꯇꯧꯕꯅꯤ ꯏꯇꯩꯃ, ꯉꯁꯤ ꯅꯣꯡꯃꯥꯏꯖꯤꯡꯅꯤꯅ ꯑꯩꯈꯣꯏꯁꯦ ꯈꯔ ꯄꯣꯠꯁꯤ ꯖꯣꯔꯣ ꯖꯣꯔꯣ ꯄꯤꯔꯤꯅꯤ ꯏꯇꯩꯃ꯫ ꯃꯌꯥꯝꯒꯤ ꯑꯣꯐꯔ ꯅꯣꯡꯃꯥꯏꯖꯤꯡ ꯁꯟꯗꯦ ꯅꯨꯃꯤꯠꯇꯤ ꯑꯣꯐꯔ ꯂꯣꯏ ꯄꯤꯕꯅꯤ꯫ 8 ꯌꯥꯗꯦ ꯏꯇꯩꯃ, 7 ꯂꯧꯕꯤꯌꯨ ꯏꯇꯩꯃ, ꯁꯥꯎꯕꯤ ꯌꯥꯗꯦ ꯏꯇꯩꯃ꯫